ꯖꯤꯔꯤꯕꯥꯝ ꯗꯤꯁꯇ꯭ꯔꯤꯛꯀꯤ ꯕꯥꯕꯨꯄꯨꯔꯥ ꯋꯥꯔꯗ ꯅꯝꯕꯔ 4ꯗ ꯖꯤꯔꯤ ꯇꯨꯔꯦꯜ ꯃꯄꯥꯟ ꯅꯝꯊꯈꯤꯕꯗꯒꯤ ꯇꯨꯔꯦꯜ ꯃꯄꯥꯟꯗ ꯁꯥꯕ ꯌꯨꯝ ꯑꯃ ꯏꯁꯤꯡꯗ ꯇꯥꯁꯤꯟꯈ꯭ꯔꯦ꯫ ꯑꯇꯣꯞꯄ ꯌꯨꯝ ꯃꯔꯤ ꯑꯃꯁꯨ ꯈꯔ ꯈꯔ ꯆꯦꯟꯊꯕ ꯍꯧꯔꯦ꯫ ꯌꯨꯝ ꯑꯗꯨꯗ ꯂꯩꯕ ꯑꯌꯥꯝꯕ ꯄꯣꯠꯆꯩꯁꯤꯡ ꯇꯨꯔꯦꯜꯗ ꯇꯥꯁꯤꯟꯗꯨꯅ ꯃꯥꯡ ꯇꯥꯛꯂꯕꯁꯨ ꯃꯤꯑꯣꯏ ꯑꯃꯠꯇ ꯑꯁꯣꯛ ꯑꯄꯟꯗꯤ ꯌꯥꯎꯍꯧꯗ꯭ꯔꯦ꯫ ꯉꯁꯤ ꯅꯨꯃꯤꯠ ꯌꯨꯡꯕ ꯑꯗꯨꯋꯥꯏꯗ ꯊꯣꯛꯈꯤꯕ ꯊꯧꯗꯣꯛ ꯑꯗꯨꯗ ꯏꯁꯤꯡꯗ ꯇꯥꯁꯤꯟꯗꯨꯅ ꯃꯥꯡ ꯑꯇꯥ ꯊꯣꯛꯈ꯭ꯔꯕ ꯏꯃꯨꯡꯁꯤꯡ ꯑꯗꯨ ꯁꯦꯜꯍꯩꯕꯝ ꯁꯥꯟꯇꯤꯔꯥꯅꯤ, ꯄ꯭ꯔꯣꯖꯤꯠ ꯆꯟꯗ꯭ꯔ, ꯃꯝꯇꯥꯖ ꯕꯦꯒꯝ, ꯃꯩꯁꯅꯥꯝ ꯁꯥꯟꯇꯤ ꯑꯃꯗꯤ ꯎꯁꯝ ꯗꯦꯅꯤꯕꯂꯥꯒꯤꯅꯤ꯫ ꯃꯈꯣꯏ ꯕꯥꯕꯨꯄꯨꯔꯥ ꯋꯥꯔꯗ ꯅꯝꯕꯔ 4ꯗ ꯂꯩꯕ ꯉꯥꯛꯇꯅꯤ꯫ ꯑꯋꯥꯕ ꯇꯥꯔꯕ ꯏꯃꯨꯡꯒꯤ ꯃꯤꯑꯣꯏꯁꯤꯡ ꯍꯧꯖꯤꯛ ꯂꯩꯐꯝ ꯂꯩꯇꯗꯨꯅ ꯖꯤꯔꯤ ꯏꯃꯥ ꯀꯩꯊꯦꯜꯒꯤ ꯑꯅꯤꯁꯨꯕ ꯃꯊꯣꯜ ꯃꯊꯛꯇ ꯆꯪꯖꯐꯝ ꯂꯧꯗꯨꯅ ꯂꯩꯔꯤ꯫ ꯇꯨꯔꯦꯜꯗ ꯌꯨꯝ ꯇꯥꯁꯤꯟꯗꯨꯅ ꯈꯨꯗꯣꯡꯆꯥꯗꯕ ꯃꯥꯌꯣꯛꯅꯔꯕ ꯎꯁꯝ ꯗꯦꯅꯤꯕꯂꯥꯅ ꯑꯩꯈꯣꯏꯒꯤ ꯖꯤꯔꯤ ꯄꯥꯎꯃꯤꯗ ꯐꯣꯡꯗꯣꯔꯛꯈꯤꯕꯗ, ꯊꯧꯗꯣꯛ ꯑꯁꯤ ꯈꯪꯍꯧꯗꯅ ꯊꯣꯛꯈꯤꯕꯅꯤ꯫ ꯂꯥꯏꯕꯛ ꯐꯕꯗꯒꯤ ꯏꯃꯨꯡ ꯃꯅꯨꯡꯒꯤ ꯃꯤꯑꯣꯏ ꯑꯃꯠꯇ ꯑꯁꯣꯛ ꯑꯄꯟ ꯌꯥꯎꯍꯧꯗ꯭ꯔꯦ, ꯂꯣꯏꯅꯅ ꯏꯆꯥ ꯑꯅꯤ ꯑꯁꯣꯏ ꯑꯉꯥꯝ ꯑꯃꯠꯇ ꯊꯣꯛꯍꯧꯗ꯭ꯔꯦ ꯍꯥꯏꯈꯤ꯫ ꯑꯃꯔꯣꯝꯗ ꯏꯃꯨꯡꯒꯤ ꯂꯩꯖꯔꯤꯕ ꯄꯣꯠꯆꯩꯁꯤꯡꯗꯤ ꯇꯨꯔꯦꯜꯗ ꯇꯥꯁꯤꯟꯈꯤꯗꯨꯅ ꯑꯃꯠꯇ ꯀꯟꯕ ꯉꯝꯍꯧꯗ꯭ꯔꯦ꯫ ꯃꯁꯤꯗ ꯂꯩꯉꯥꯛꯅ ꯃꯤꯠꯌꯦꯡ ꯆꯪꯕꯤꯗꯨꯅ ꯄꯥꯡꯕ ꯌꯥꯕ ꯇꯦꯡꯕꯥꯡ ꯄꯤꯍꯟꯖꯅꯤꯡꯏ ꯍꯥꯏꯅꯁꯨ ꯑꯄꯤꯜ ꯇꯧꯔꯛꯂꯤ꯫ ꯊꯧꯗꯣꯛ ꯑꯁꯤꯒꯤ ꯄꯥꯎ ꯍꯦꯛ ꯇꯥꯕꯒ SP Jiribam Ksh Ravikumar ꯃꯁꯥꯃꯛ ꯂꯥꯛꯇꯨꯅ ꯌꯦꯡꯁꯤꯟꯈꯤ, ꯂꯣꯏꯅꯅ ꯃꯈꯥ ꯇꯥꯅ ꯑꯃꯥꯡ ꯑꯇꯥ ꯊꯣꯛꯇꯅꯕ ꯃꯐꯝ ꯑꯗꯨꯗ ꯃꯤꯌꯥꯝ ꯆꯪꯍꯟꯗꯕ ꯊꯝꯈ꯭ꯔꯦ꯫